ꯆꯠꯇꯧꯔꯤꯕꯗꯨ ꯀꯗꯥꯏꯗꯅꯣ ꯀꯔꯤꯅꯣ ꯍꯥꯏꯅ ꯃꯆꯦꯗ ꯍꯪꯂꯨꯕ ꯑꯃ ꯇꯧꯗꯦ꯫ ꯍꯣꯏ ꯍꯦꯛꯇ ꯍꯥꯏꯗꯨꯅ ꯂꯥꯛꯂꯤꯕꯗꯨꯅꯤ꯫ ꯑꯗꯨꯕꯨ ꯒꯥꯔꯤ ꯑꯗꯨꯅ ꯈꯔ ꯊꯧꯕ ꯍꯧꯔꯕ ꯃꯇꯝ ꯃꯥꯏꯀꯩ ꯈꯪꯗꯅ ꯊꯧꯔꯨꯕ ꯌꯥꯕ ꯅꯠꯇꯦ꯫ ꯑꯗꯨꯅ ꯇꯝꯉꯥꯟꯕꯗꯨ ꯅꯥꯀꯜꯗ ꯇꯣꯡꯂꯤꯕ ꯃꯆꯦꯕꯨ ꯇꯥꯅꯕ ꯃꯑꯣꯡꯗ ꯑꯁꯨꯝꯅ ꯍꯪꯂꯛꯏ꯫ "ꯀꯔꯣꯝꯗ ꯊꯧ ꯍꯥꯏꯅꯣ ꯏꯆꯦ? ꯀꯩ ꯂꯝꯗ ꯆꯠꯇꯣꯏꯁꯤꯕꯣ? ꯀꯩ ꯑꯔꯨꯕ ꯊꯕꯛꯅꯣꯕ?" ꯃꯧꯄ꯭ꯋꯥꯅ ꯍꯪꯂꯤꯕꯗꯨ ꯇꯥꯔꯗꯨꯅ ꯋꯤꯟꯗꯣꯔꯣꯝꯗ ꯌꯦꯡꯗꯨꯅ ꯂꯩꯔꯝꯕꯗꯒꯤ ꯇꯞꯅ ꯑꯣꯟꯁꯤꯟꯗꯨꯅ, "ꯑꯩꯒꯤ ꯗꯨꯀꯥꯟꯁꯤꯒꯤ ꯑꯣꯏꯅ ꯐꯤ ꯁꯥꯕꯤ ꯈꯔ ꯋꯥꯠꯂꯤ꯫ ꯈꯨꯠ ꯌꯥꯝꯅ ꯍꯩꯕꯤ, ꯃꯁꯥ ꯌꯥꯝꯅ ꯅꯥꯟꯕꯤ, ꯊꯕꯛ ꯑꯃ ꯇꯧꯕꯗ ꯌꯥꯝ ꯅꯥꯟꯕꯗꯣ, ꯑꯗꯨꯒꯤ ꯍꯥꯏꯅꯒꯦ ꯍꯥꯏꯅ ꯇꯧꯕꯅꯤ꯫ ꯑꯩꯒ ꯑꯃꯨꯛ ꯐꯥꯎꯕ ꯎꯅꯕ ꯃꯤ ꯅꯠꯇꯦ꯫" ꯑꯁꯤ ꯍꯥꯏꯅ ꯂꯤꯂꯤꯗꯨ ꯃꯧꯄ꯭ꯋꯥꯗ ꯃꯈꯣꯏꯅ ꯆꯠꯀꯗꯕ ꯃꯐꯝ ꯑꯗꯨꯕꯨ ꯍꯥꯏꯔꯝꯃꯤ꯫ ꯂꯝ ꯑꯗꯨ ꯇꯥꯕꯗ ꯇꯝꯉꯥꯟꯕ ꯏꯉꯛ ꯉꯛꯂꯦ, ꯇꯁꯦꯡꯅ꯫ ꯑꯗꯨꯕꯨ ꯈꯜꯂꯨꯔꯤꯕ ꯋꯥꯈꯜ ꯑꯗꯨꯒ ꯆꯥꯟꯅꯔꯗ꯭ꯔꯥ ꯍꯥꯏꯅ ꯈꯜꯂꯤ, ꯅꯣꯛꯃꯤ ꯅꯣꯛꯃꯤ ꯇꯧꯅ ꯑꯁꯨꯝꯅ ꯍꯥꯏꯔꯛꯏ, "ꯑꯗꯨꯗꯤ ꯊꯥꯏꯅ ꯁꯦꯀꯦꯟꯗꯔꯤꯗ ꯄꯨꯜꯂꯛꯄ ꯃꯤ ꯈꯔ ꯊꯦꯡꯅꯔꯛꯄ ꯌꯥꯏꯅꯦ꯫ ꯃꯐꯝ ꯑꯗꯨꯗꯒꯤ ꯃꯤ ꯌꯥꯝ ꯇꯤꯟꯅꯔꯛꯑꯦ ꯏꯆꯦ꯫ ꯑꯗꯨꯗꯤ ꯌꯦꯡꯉꯁꯦ, ꯗꯥꯎ ꯌꯥꯕ꯭ꯔꯥ ꯍꯥꯏꯗꯅ꯫ ꯏꯆꯦꯅ ꯍꯣꯏ ꯍꯥꯏꯕ ꯉꯝꯗꯦ ꯍꯦꯛꯇ꯫" ꯃꯆꯤꯟ ꯃꯅꯥꯎ ꯑꯅꯤꯗꯨ ꯑꯁꯤ ꯍꯥꯏꯅ ꯃꯈꯣꯏꯅ ꯍꯥꯏꯔꯤꯕ ꯂꯝ ꯑꯗꯣꯝꯗ ꯆꯨꯝꯗ꯭ꯔꯤꯡ ꯂꯥꯛꯂꯦ꯫ ꯏꯝꯐꯥꯜꯗꯒꯤ ꯈꯔ ꯈꯖꯤꯛ ꯃꯅꯨꯡ ꯆꯪꯕ ꯂꯝ ꯑꯃ ꯑꯣꯏꯕꯅꯤꯅ, ꯂꯝꯕꯤ ꯑꯗꯨꯒꯤ ꯅꯥꯛ ꯌꯦꯠꯇ ꯂꯧꯕꯨꯛ ꯂꯝꯍꯥꯡ ꯈꯔ ꯂꯥꯞꯇꯛ, ꯆꯤꯡꯁꯥꯡ ꯄꯔꯦꯡ, ꯂꯝꯕꯤ ꯁꯣꯔꯣꯛꯇ ꯑꯉꯥꯡ ꯀꯌꯥ ꯁꯥꯟꯅꯕ ꯇꯞꯅ ꯇꯞꯅ ꯎꯔꯛꯄ ꯍꯧꯔꯝꯃꯤ꯫ ꯃꯗꯨꯕꯨ ꯎꯔꯒ ꯍꯧꯈꯤꯕ ꯑꯉꯥꯡ ꯑꯣꯏꯔꯤꯉꯩ ꯊꯧꯗꯣꯛ ꯀꯌꯥ ꯋꯥꯈꯜ ꯑꯗꯨꯗ ꯅꯤꯡꯁꯤꯡꯂꯝꯃꯤ ꯇꯁꯦꯡꯅ꯫ ꯇꯝꯉꯥꯟꯕ ꯇꯞꯅ, "ꯏꯆꯦ, ꯊꯥꯏꯅ ꯑꯩꯈꯣꯏꯅ ꯁꯥꯟꯅꯔꯛꯄꯗꯣ ꯅꯤꯡꯁꯤꯡꯗ꯭ꯔꯣ? ꯅꯨꯡꯕꯨ ꯅꯨꯡꯁꯤ ꯃꯇꯝꯗꯣ ꯍꯧꯖꯤꯛꯇꯤ ꯍꯜꯂꯛꯂꯔꯣꯏꯀꯣ?" "ꯁꯤꯅꯤ ꯃꯇꯝꯅ ꯄꯨꯔꯛꯄ ꯍꯥꯏꯕꯁꯤ ꯏꯕꯨꯡꯉꯣ꯫ ꯑꯁꯤꯗ ꯁꯥꯟꯅꯔꯤꯕ ꯃꯌꯥꯝ ꯑꯁꯤꯁꯨ ꯈꯔ ꯂꯩꯔꯒ ꯑꯁꯨꯃꯛ ꯇꯣꯛꯈꯤꯅꯤ, ꯃꯥꯒꯤ ꯃꯥꯒꯤ ꯃꯊꯧꯅ ꯌꯥꯗ꯭ꯔꯗꯨꯅ꯫ ꯏꯆꯦꯗꯤ ꯋꯥꯔꯦ ꯇꯁꯦꯡꯅ ꯄꯨꯟꯁꯤꯁꯦ꯫ ꯑꯗꯨꯅ ꯍꯧꯈꯤꯕ ꯑꯉꯥꯡ ꯑꯣꯏꯔꯤꯉꯩ ꯀꯔꯤꯅꯣ ꯍꯥꯏꯅ ꯈꯪꯗꯕ ꯃꯇꯝ ꯑꯗꯣ ꯄꯥꯝꯃꯤ꯫" ꯑꯁꯨꯝꯅ ꯋꯥꯔꯤ ꯇꯧꯅ ꯇꯧꯅ ꯂꯥꯛꯄꯅ ꯃꯈꯣꯏꯅ ꯂꯥꯛꯂꯤꯕ ꯂꯣꯀꯦꯁꯟ ꯃꯐꯝ ꯑꯗꯨ ꯌꯧꯔꯛꯂꯦ꯫ ꯑꯗꯨꯅ ꯇꯞꯅ ꯈꯥꯝꯂꯦ ꯒꯥꯔꯤ ꯑꯗꯨ꯫ ꯃꯆꯤꯟ ꯃꯅꯥꯎ ꯑꯅꯤꯗꯨ ꯄꯨꯟꯅ ꯒꯥꯔꯤ ꯑꯗꯨꯗꯒꯤ ꯀꯨꯝꯊꯗꯨꯅ ꯂꯩꯔꯝꯂꯤꯕ ꯍꯣꯇꯦꯜ ꯑꯗꯨꯗ ꯆꯪꯂꯛꯏ꯫ ꯃꯤ ꯑꯃꯅꯤ ꯂꯩꯔꯝꯃꯤ꯫ ꯍꯣꯇꯦꯜ ꯑꯗꯨ ꯀꯥ ꯍꯦꯟꯅ ꯃꯤ ꯂꯩꯔꯝꯕ ꯑꯣꯏꯗꯦ꯫ ꯃꯁꯥ ꯌꯥꯝꯅ ꯅꯥꯟꯕ, ꯅꯨꯄꯥ ꯑꯃ ꯅꯨꯄꯤ ꯑꯃ ꯂꯥꯛꯄꯗꯨꯗ ꯍꯣꯇꯦꯜ ꯐꯝꯕꯤ ꯃꯦꯝꯆꯥ ꯑꯗꯨ ꯇꯞꯅ, "ꯏꯕꯨꯡꯉꯣ, ꯀꯔꯤ ꯆꯥꯁꯤꯒꯦ?" ꯇꯝꯉꯥꯟꯕ ꯇꯨꯃꯤꯟꯅ ꯂꯩ, ꯈꯨꯝꯐꯝ ꯈꯪꯗ꯭ꯔꯗꯨꯅ ꯂꯤꯂꯤꯅ ꯅꯣꯛꯃꯤ ꯅꯣꯛꯃꯤ ꯇꯧꯅ ꯌꯥꯝ ꯍꯩꯅ ꯈꯨꯝꯃꯤ, "ꯏꯅꯦ ꯍꯥꯏꯒꯗ꯭ꯔꯥ? ꯆꯥꯕꯒꯤ ꯅꯠꯇꯦ, ꯀꯔꯤꯒꯨꯝꯕ ꯑꯝꯇ ꯍꯪꯒꯦꯅ꯫" "ꯏꯆꯦ, ꯏꯆꯦ, ꯍꯥꯏꯌꯨ, ꯀꯔꯤ ꯋꯥ ꯑꯣꯏꯔꯕꯅꯣ ꯍꯦꯛꯇ ꯍꯥꯏꯌꯨ꯫" "ꯁ꯭ꯋꯥꯏꯁꯤꯗ ꯔꯥꯅꯤ ꯐꯤ ꯁꯥꯕꯤ, ꯂꯩꯁꯥꯕꯤ, ꯐꯤ ꯀꯩꯀꯩ ꯂꯣꯏꯅ ꯁꯥꯕꯤ, ꯅꯨꯔꯩ ꯍꯥꯏꯗꯅ ꯑꯃ ꯂꯩ ꯍꯥꯏꯌꯦ, ꯃꯈꯣꯏꯒꯤ ꯌꯨꯝꯁꯤꯕꯨ?" ꯇꯝꯉꯥꯟꯕ ꯅꯨꯔꯩ ꯍꯥꯏꯅ ꯃꯆꯦꯗꯨꯅ ꯍꯥꯏꯔꯛꯄꯗꯨꯗ ꯋꯥꯈꯜ ꯑꯗꯨꯗ ꯆꯤꯡꯅꯕ ꯑꯃꯗꯤ ꯄꯣꯛꯂꯦ ꯇꯁꯦꯡꯅ, ꯑꯗꯨꯕꯨ ꯇꯨꯃꯤꯟꯅ ꯂꯩꯔꯝꯃꯤ꯫ ꯃꯦꯝꯆꯥ ꯅꯨꯔꯩ ꯍꯪꯂꯛꯄꯗꯨꯗ ꯅꯣꯛꯃꯤ ꯅꯣꯛꯃꯤ ꯇꯧꯗꯨꯅ, "ꯈꯪꯉꯤ, ꯈꯪꯉꯤ, ꯃꯌꯨꯝꯕꯨꯗꯤ ꯁ꯭ꯋꯥꯏꯗꯒꯤ꯫ ꯃꯁꯥꯃꯛꯁꯨ ꯑꯩꯈꯣꯏꯗ ꯂꯩꯍꯧꯋꯤ꯫ ꯂꯥꯛꯑꯣ, ꯂꯥꯛꯑꯣ, ꯑꯩꯒ ꯉꯥꯏꯍꯥꯛ ꯆꯪꯁꯤ꯫ ꯌꯥꯝ ꯅꯨꯡꯉꯥꯏꯖꯔꯦ꯫" ꯇꯞꯅ ꯂꯤꯂꯤꯅ ꯈꯨꯝꯂꯛꯄ ꯋꯥ ꯑꯃꯅꯤ꯫ ꯃꯦꯝꯆꯥ ꯂꯩꯔꯤꯕ ꯂꯩꯀꯥꯏꯒꯤ ꯃꯤ ꯑꯗꯨꯗ, "ꯏꯆꯦꯍꯣꯏ ꯉꯥꯏꯍꯥꯛ ꯂꯩꯕꯤꯔꯝꯃꯣ꯫" ꯑꯁꯤ ꯍꯥꯏꯔꯝꯗꯨꯅ ꯄꯨꯟꯅ ꯌꯨꯝꯂꯣꯝꯗ ꯂꯥꯛꯂꯦ꯫ ꯁꯨꯃꯥꯡ ꯑꯗꯨꯗ ꯀꯣꯏꯔꯞ ꯇꯧꯅ ꯂꯦꯞꯇꯨꯅ ꯂꯩꯔꯝꯃꯤ ꯃꯆꯤꯟ ꯃꯅꯥꯎꯗꯨ꯫ ꯃꯦꯝꯆꯥ ꯏꯃꯨꯡꯗ ꯍꯥꯏꯐꯦꯠ ꯌꯦꯡ ꯑꯁꯨꯝꯅ ꯍꯥꯏꯔꯛꯏ, "ꯁꯣꯝꯗ ꯃꯥꯡꯒꯣꯜꯂꯣꯝꯗ ꯀꯥꯈꯠꯂꯛꯎ, ꯏꯃꯨꯡꯗ ꯂꯩꯕ ꯃꯥꯜꯂꯤ, ꯑꯩ ꯑꯃꯨꯛꯇ ꯀꯧꯊꯣꯔꯛꯀꯦ꯫" "ꯌꯥꯅꯤꯅꯦ, ꯑꯩꯈꯣꯏ ꯁꯨꯝ ꯉꯥꯏꯒꯦ꯫" ꯃꯦꯝꯆꯥ ꯏꯃꯨꯡꯗ ꯆꯪꯂꯛꯂꯦ꯫ ꯂꯩꯁꯥꯕꯤ ꯃꯆꯥ ꯑꯅꯤꯗꯨ ꯁꯤꯡꯖꯨ ꯆꯥꯗꯣꯏꯅꯤ ꯍꯥꯏꯗꯨꯅ ꯏꯈꯠ ꯈꯠꯇꯅ ꯂꯩꯔꯝꯃꯤ꯫ ꯃꯦꯝꯆꯥ ꯑꯅꯤꯗꯨꯕꯨ ꯌꯦꯡꯅ, "ꯏꯃꯨꯡꯗ ꯈꯠꯂꯤꯉꯩ ꯅꯣꯏꯗꯤ ꯃꯄꯥꯟꯗ ꯀꯅꯥ ꯂꯥꯛꯂꯤ ꯍꯥꯏꯕꯁꯤ ꯈꯪꯉꯝꯃꯣꯏꯅꯦ, ꯍꯥ? ꯂꯥꯎ, ꯂꯥꯎ, ꯆꯥꯕꯒ ꯂꯥꯏꯔꯤ, ꯃꯄꯥꯟꯗ ꯑꯃꯨꯛꯇ ꯊꯣꯛꯂꯛꯎ, ꯅꯣꯏ ꯎꯅꯕ ꯃꯤ ꯂꯥꯛꯂꯤ꯫" ꯍꯥꯏꯔꯛꯂꯤꯕ ꯋꯥ ꯑꯗꯨꯕꯨ ꯇꯥꯔꯒ ꯃꯈꯣꯏ ꯑꯅꯤꯗꯨ ꯑꯃꯅ ꯑꯃꯗ ꯑꯃꯨꯛ ꯌꯦꯡꯅꯩ꯫ ꯑꯗꯨꯒ ꯃꯃꯥꯒ ꯄꯨꯟꯅ ꯏꯃꯨꯡ ꯑꯗꯨꯗꯒꯤ ꯊꯣꯔꯛꯂꯦ꯫ ꯃꯤ ꯃꯁꯛ ꯈꯪꯗꯕ ꯑꯃ ꯏꯍꯥꯟ ꯍꯥꯟꯅ ꯊꯦꯡꯅꯕ ꯍꯥꯏꯕꯁꯤꯗꯕꯨ ꯈꯧꯇꯛꯇꯤ ꯑꯁꯨꯃꯛ ꯆꯥꯕꯅꯤ꯫ ꯇꯝꯉꯥꯟꯕ ꯅꯨꯔꯩ ꯑꯣꯏꯔꯝꯕꯗꯨꯗ ꯃꯣꯃꯣꯟ ꯇꯧꯏ꯫ ꯅꯨꯔꯩ ꯑꯗꯨꯁꯨ ꯉꯥꯏ ꯈꯪꯅꯕ ꯃꯤꯁꯛ ꯑꯃ ꯑꯣꯏꯔꯝꯕꯗ ꯃꯣꯃꯣꯟ ꯇꯧꯅ ꯇꯔꯥꯝꯅ ꯍꯥꯏ ꯀꯣꯏꯗꯅ, "ꯉꯥꯟꯕ, ꯅꯪ ꯑꯣꯏꯔꯦ? ꯌꯥꯝ ꯊꯥꯖꯗꯤꯌꯦ꯫ ꯀꯩ ꯂꯩꯔꯒꯦ? ꯃꯪꯒ ꯆꯞ ꯃꯥꯟꯅꯔꯦ ꯇꯧꯔꯤꯁꯦ꯫" ꯇꯝꯉꯥꯟꯕ ꯅꯣꯛꯇꯨꯅ, "ꯑꯩꯁꯨ ꯊꯥꯖꯗꯦ ꯅꯪ ꯁꯨꯃꯥꯏꯅ ꯊꯦꯡꯅꯒꯅꯤ ꯍꯥꯏꯕꯁꯦ꯫ ꯑꯩꯈꯣꯏ ꯏꯆꯦꯒꯤ ꯊꯕꯛ ꯑꯃꯒꯤ ꯂꯥꯛꯄꯅꯤ꯫ ꯃꯥꯅꯤ, ꯑꯩꯒꯤ ꯍꯦꯛ ꯄꯣꯛꯃꯤꯟꯅꯕ ꯏꯆꯦꯅꯤ꯫" ꯃꯇꯥꯡ ꯆꯥꯔꯤꯉꯩ ꯃꯆꯦꯕꯨꯁꯨ ꯃꯁꯛ ꯇꯥꯛꯍꯧꯕꯅꯤ꯫ ꯋꯥꯗꯣ ꯃꯈꯥ ꯇꯥꯕ ꯅꯨꯡꯉꯥꯏꯅꯕ ꯍꯥꯏꯗꯅ ꯂꯤꯂꯤꯗꯨ ꯃꯧꯄꯥꯗꯨꯒ ꯍꯥꯟꯅ ꯈꯪꯅꯕ ꯃꯤ ꯑꯃ ꯑꯣꯏꯔꯝꯕꯁꯤꯅꯁꯨ ꯍꯦꯟꯅ ꯅꯨꯡꯉꯥꯏꯕ ꯑꯃꯗꯤ ꯑꯣꯏꯔꯝꯃꯤ꯫ ꯃꯦꯝꯆꯥꯗꯨꯗꯤ ꯍꯣꯇꯦꯜ ꯑꯗꯨ ꯀꯨꯏꯅ ꯊꯥꯗꯣꯛꯄ ꯌꯥꯗꯕꯅ ꯁꯥꯟꯅꯔꯣ ꯋꯥꯔꯤꯗꯨ ꯍꯥꯏꯔꯝꯗꯨꯅ ꯆꯠꯈꯤꯔꯝꯃꯤ꯫ ꯂꯤꯂꯤ ꯂꯩꯁꯥꯕꯤ ꯑꯅꯤꯗꯨꯕꯨ ꯌꯦꯡꯅ ꯃꯈꯣꯏꯅ ꯂꯥꯛꯂꯤꯕ ꯑꯁꯤꯒꯤ ꯃꯔꯝꯗꯨ ꯇꯞꯅ ꯍꯧꯗꯣꯔꯛꯏ꯫ "ꯁꯨꯝꯗꯧꯕꯅꯤ, ꯑꯩꯅ ꯅꯈꯣꯏꯕꯨ ꯎꯅꯕ ꯂꯥꯛꯂꯤꯕꯁꯦ ꯑꯇꯩꯒꯤ ꯅꯠꯇꯦ꯫ ꯅꯈꯣꯏ ꯑꯅꯤꯒꯤ ꯈꯨꯠ ꯁꯥ ꯍꯩꯕꯗꯣ ꯏꯆꯦꯅ ꯈꯪꯉꯤ꯫ ꯑꯩꯒꯤ ꯗꯨꯀꯥꯟꯗ ꯅꯣꯏ ꯁ꯭ꯋꯥꯏꯗꯒꯤ ꯄꯣꯠ ꯆꯩ ꯂꯩꯕ ꯂꯥꯛꯄ ꯀꯁꯇꯃꯔꯁꯤꯡꯅ ꯑꯩꯉꯣꯟꯗ ꯂꯣꯏꯅ ꯍꯥꯏꯔꯝꯃꯤ꯫ ꯑꯗꯨꯗ ꯅꯣꯏ ꯑꯩꯒꯤ ꯗꯨꯀꯥꯟ ꯑꯗꯨꯒꯤ ꯐꯤ ꯈꯔ ꯁꯥꯕꯤꯌꯨ꯫ ꯅꯣꯏꯒꯤ ꯃꯇꯤꯛ ꯆꯥꯕ ꯁꯦꯜ ꯑꯩꯅ ꯄꯤꯒꯅꯤ꯫ ꯂꯪ ꯅꯨꯡ ꯀꯣꯟ ꯂꯣꯏꯅ ꯑꯩꯅ ꯊꯥꯗꯔꯛꯇꯣꯏꯅꯤ꯫ ꯅꯣꯏꯅ ꯑꯥꯗ ꯂꯩꯒꯦꯁꯨ ꯌꯥꯏ꯫" ꯋꯥ ꯑꯗꯨꯕꯨ ꯇꯥꯔꯒ ꯌꯥꯝꯅ ꯅꯨꯡꯉꯥꯏ ꯑꯃꯔꯣꯝꯗ, ꯑꯗꯨꯕꯨ ꯈꯨꯗꯛ ꯑꯗꯨꯗ ꯄꯥꯎꯈꯨꯝ ꯍꯦꯛꯇ ꯄꯤꯕꯗꯤ ꯉꯝꯗꯦ꯫ ꯅꯨꯔꯩ ꯑꯗꯨꯅ ꯃꯤ ꯈꯔ ꯉꯝꯕ, ꯋꯥꯉꯥꯡ ꯁꯉꯥꯡ ꯍꯩꯕ ꯑꯃ ꯑꯣꯏꯕꯅꯤꯅ ꯇꯞꯅ ꯑꯁꯨꯝꯅ ꯈꯨꯝꯂꯛꯏ꯫ "ꯌꯥꯝꯅ ꯐꯕ ꯋꯥꯐꯝ ꯑꯃꯅꯤ, ꯑꯗꯨꯕꯨ ꯑꯩꯈꯣꯏ ꯑꯃꯨꯛꯇ ꯅꯤꯡꯊꯤꯅ ꯈꯟꯅꯔꯒꯦ, ꯑꯗꯨꯒ ꯑꯊꯨꯕꯗ ꯄꯥꯎ ꯍꯥꯏꯔꯛꯀꯦ ꯏꯆꯦ꯫" "ꯍꯣꯏ, ꯍꯣꯏ, ꯌꯥꯏ꯫ ꯑꯗꯨꯕꯨ ꯅꯣꯏ ꯌꯥꯅꯕ ꯈꯔꯗꯤ ꯇꯧꯔꯣꯀꯣ꯫ ꯏꯆꯦꯍꯣꯏꯁꯨ ꯅꯣꯏ ꯃꯌꯥꯝ ꯌꯥꯎꯗ꯭ꯔꯗꯤ ꯀꯩꯁꯨ ꯉꯝꯕ ꯍꯧꯅꯗꯦ ꯇꯧꯔꯤꯕ ꯊꯕꯛꯁꯦ꯫ ꯑꯗꯨꯗꯤ ꯅꯪꯒꯤ ꯅꯝꯕꯔ ꯄꯤꯔꯛꯑꯣ, ꯑꯩꯈꯣꯏ ꯄꯥꯎ ꯑꯗꯨꯝ ꯐꯥꯎꯅꯔꯁꯤ꯫" ꯀꯩꯁꯨ ꯍꯦꯟꯅ ꯂꯨꯝꯅ ꯈꯜꯂꯨꯕ ꯇꯧꯗꯅ ꯅꯝꯕꯔ ꯑꯗꯨ ꯁꯠ ꯁꯠ ꯑꯁꯨꯃꯛ ꯄꯤꯈꯤꯔꯝꯃꯤ꯫ ꯑꯃꯔꯣꯝꯗ ꯈꯨꯗꯣꯡꯆꯥꯕ ꯑꯃ ꯐꯪꯒꯗꯧꯔꯤꯕꯅꯤ꯫ ꯂꯤꯂꯤ ꯇꯞꯅ, "ꯅꯣꯏꯒꯤ ꯃꯇꯦꯡꯁꯨ ꯑꯩꯅ ꯇꯧꯒꯦ, ꯑꯩꯒꯤꯁꯨ ꯇꯧꯕꯤꯌꯨ꯫ ꯑꯃꯅ ꯑꯃꯒꯤ ꯃꯇꯦꯡ ꯇꯧꯗꯨꯅ, ꯄꯨꯟꯅ ꯍꯣꯠꯅꯗꯨꯅ, ꯄꯨꯟꯅ ꯅꯨꯡꯉꯥꯏꯃꯤꯟꯅꯁꯤ꯫" ꯅꯨꯔꯩ ꯇꯞꯅ ꯈꯨꯝꯃꯤ, ꯃꯥꯒ ꯈꯔ ꯈꯪꯅ ꯆꯥꯟꯅꯕ ꯍꯥꯏꯕꯗꯨ ꯑꯣꯏꯔꯕꯅꯤꯅ꯫ "ꯍꯣꯏ, ꯌꯥꯝ ꯆꯨꯝꯃꯤ ꯏꯆꯦ꯫ ꯉꯁꯤ ꯑꯩꯈꯣꯏꯒꯤ ꯈꯨꯟꯅꯥꯏ ꯑꯁꯤꯅ ꯅꯣꯡꯃ ꯅꯣꯡꯃꯒꯤ ꯀꯥꯏꯊꯔꯛꯂꯤꯕꯁꯦ ꯑꯃꯅ ꯑꯃꯒꯤ ꯃꯇꯦꯡ ꯇꯧꯗꯕꯒꯤꯅꯤ ꯍꯥꯏꯕꯁꯨ ꯌꯥꯏ꯫ ꯍꯤꯡꯃꯤꯟꯅꯔꯤꯕ ꯑꯩꯈꯣꯏ ꯄꯨꯟꯅ ꯑꯃꯅ ꯑꯃꯒꯤ ꯃꯇꯦꯡ ꯇꯧꯗ꯭ꯔꯕꯗꯤ ꯀꯝꯗꯧꯅꯤ? ꯏꯆꯦꯒꯤ ꯋꯥꯈꯜꯂꯣꯟ ꯑꯗꯣ ꯑꯩꯁꯨ ꯌꯥꯖꯅꯤꯡꯉꯤ ꯇꯁꯦꯡꯅ꯫" ꯉꯁꯥꯏꯗꯒꯤ ꯋꯥꯍꯩ ꯃꯆꯦꯠ ꯑꯃ ꯍꯥꯏꯗꯅ ꯇꯨꯃꯤꯟꯅ ꯑꯁꯨꯃꯛ ꯂꯦꯞꯂꯤꯕꯤ ꯃꯦꯂꯩꯁꯅꯥ ꯑꯗꯨꯗ ꯂꯤꯂꯤꯗꯨ ꯃꯤꯠꯐꯝ ꯊꯝꯃꯤ꯫ ꯑꯗꯨꯒ, "ꯅꯨꯔꯩꯒꯤ ꯃꯃꯥꯟꯅꯕꯤ, ꯅꯪꯒꯤꯗꯤ ꯃꯤꯡ ꯀꯩ ꯀꯧꯒꯦ? ꯅꯪꯒꯤꯁꯨ ꯁꯔꯨꯛ ꯌꯥꯎꯔꯤꯕꯅꯤꯀꯣ ꯑꯩꯅ ꯉꯁꯥꯏꯗꯒꯤ ꯍꯥꯏꯔꯤ ꯃꯌꯥꯝꯁꯦ꯫ ꯕꯦꯝꯃ, ꯅꯪꯒꯤꯁꯨ ꯋꯥꯍꯩ ꯑꯝꯇꯗꯤ ꯍꯥꯏꯌꯨꯗꯅ꯫ ꯑꯩꯒꯤ ꯋꯥꯁꯦ ꯅꯪꯕꯨ ꯌꯥꯔꯣꯏꯗꯣꯏꯔꯣ? ꯀꯃꯥꯏꯅ ꯇꯧꯗꯣꯏꯅꯣ?" ꯌꯥꯔꯤꯕ ꯃꯈꯩ ꯋꯥ ꯉꯥꯡꯂꯔꯣꯏ ꯍꯥꯏꯅ ꯂꯩꯖꯕꯤ ꯃꯍꯥꯛꯅꯤ, ꯑꯗꯨꯕꯨ ꯊꯑꯣꯏꯅ ꯃꯉꯣꯟꯗ ꯑꯣꯟꯁꯤꯟꯗꯨꯅ ꯋꯥ ꯍꯪꯂꯛꯄꯁꯤꯗꯗꯤ ꯈꯨꯝꯗꯕ ꯌꯥꯗ꯭ꯔꯦ꯫ ꯑꯗꯨꯅ ꯇꯞꯅ ꯈꯨꯝꯃꯤ꯫ "ꯑꯩꯒꯤꯗꯤ ꯊꯣꯏꯗꯣꯛꯄ ꯋꯥ ꯑꯃ ꯂꯩꯇꯦꯗ, ꯏꯆꯦ꯫ ꯍꯣꯔꯦꯟ ꯑꯩꯒꯤ ꯏꯇꯥ ꯅꯨꯔꯩ ꯑꯁꯤꯒ ꯃꯨꯟꯅ ꯈꯟꯅꯖꯔꯒꯦ, ꯃꯔꯣꯜꯗꯣ ꯑꯁꯨꯃꯛ ꯍꯨꯗꯣꯛꯆꯔꯒꯦ꯫" "ꯐꯔꯦ, ꯐꯔꯦ, ꯑꯗꯨꯗꯤ ꯁꯤꯗꯒꯤꯗꯤ ꯄꯥꯎ ꯇꯣꯏꯅ ꯐꯥꯎꯅꯗꯨꯅ ꯅꯣꯏꯗꯒꯁꯦ ꯇꯣꯏꯅ ꯇꯣꯏꯅ ꯂꯥꯛꯇꯣꯏꯅꯤꯀꯣ꯫ ꯑꯗꯨꯗꯤ ꯑꯩꯈꯣꯏꯁꯨ ꯑꯃꯨꯛ ꯍꯟꯅꯕ ꯇꯧꯔꯒꯦ꯫" ꯐꯝꯗꯨꯅ ꯂꯩꯔꯝꯕ ꯃꯆꯤꯟ ꯃꯅꯥꯎ ꯑꯅꯤꯗꯨ ꯇꯞꯅ ꯍꯧꯒꯠꯇꯨꯅ ꯆꯠꯅꯕ ꯁꯦꯝ ꯁꯥꯏ꯫ ꯆꯠꯂꯝꯗꯥꯏ ꯃꯤꯀꯨꯞ ꯑꯗꯨꯗ ꯂꯤꯂꯤꯅ ꯂꯨꯄꯥ 1000 ꯂꯧꯊꯣꯛꯇꯨꯅ, "ꯌꯥꯝꯕꯨꯗꯤ ꯌꯥꯝꯗꯦ, ꯑꯗꯨꯕꯨ ꯁꯤꯅ ꯅꯈꯣꯏꯅꯤꯒꯤ ꯀꯩꯅꯣꯝ ꯆꯥꯎ꯫" ꯅꯨꯔꯩ ꯅꯣꯛꯇꯨꯅ, "ꯌꯥꯔꯅꯤ ꯏꯆꯦ, ꯌꯥꯔꯅꯤ꯫ ꯊꯕꯛ ꯐꯥꯎ ꯍꯧꯗ꯭ꯔꯤ, ꯏꯀꯥꯏꯌꯦ꯫" "ꯍꯦ, ꯀꯅꯥ ꯅꯠꯇꯦꯅ ꯄꯤꯕꯅꯤ, ꯊꯕꯛꯀꯤ ꯅꯠꯇꯦ꯫" ꯃꯁꯤꯒꯤ ꯋꯥꯗ ꯇꯝꯉꯥꯟꯕꯗꯨꯁꯨ ꯁꯔꯨꯛ ꯌꯥꯔꯛꯏ꯫ "ꯃꯤꯅ ꯄꯤꯔꯤꯉꯩꯗꯨꯗ ꯁꯠ ꯂꯧꯁꯤꯜꯍꯧꯅꯦ, ꯏꯀꯥꯏꯔꯒꯗꯤ ꯐꯪꯉꯣꯏꯀꯣ ꯀꯩꯁꯨ꯫" ꯑꯁꯤ ꯍꯥꯏꯅ ꯅꯨꯔꯩ ꯑꯗꯨ ꯇꯜꯂꯕꯁꯨ ꯇꯟꯅ ꯁꯦꯜ ꯂꯧꯗꯨꯅ ꯃꯈꯣꯏ ꯑꯗꯨ ꯄꯨꯟꯅꯃꯨꯛ ꯊꯣꯡꯒꯥꯜꯂꯣꯝꯗ ꯊꯣꯔꯛꯂꯤ꯫ ꯂꯤꯂꯤ ꯇꯞꯅ, "ꯅꯣꯏ ꯁ꯭ꯋꯥꯏꯗ ꯑꯣꯏꯅ ꯂꯝ ꯃꯆꯥ ꯑꯃ ꯂꯩꯗꯨꯅ ꯌꯨꯝ ꯑꯣꯏꯅ ꯁꯥꯔꯁꯤꯔꯥ ꯈꯪꯗꯦꯅꯦ ꯇꯧꯔꯤꯁꯦ꯫" "ꯂꯩꯕꯒꯤꯗꯤ ꯌꯥꯝ ꯅꯨꯡꯉꯥꯏ ꯏꯆꯦ, ꯑꯗ ꯈꯔ ꯂꯥꯞꯄꯁꯤꯒꯤ ꯅꯨꯡꯉꯥꯏꯇꯦ ꯍꯥꯏꯕꯒꯤ ꯋꯥꯅꯤ꯫" "ꯈꯔ ꯍꯦꯛ ꯂꯩꯕꯒ ꯃꯑꯣꯡ ꯌꯦꯡꯕ ꯍꯥꯏꯗꯨꯅꯤ꯫" ꯉꯥꯏꯍꯥꯛ ꯑꯁꯨꯝꯅ ꯋꯥꯔꯤ ꯇꯧꯗꯨꯅ ꯆꯠꯅꯕ ꯍꯥꯏꯅ ꯂꯤꯂꯤꯗꯨꯁꯨ ꯒꯥꯔꯤ ꯃꯅꯨꯡ ꯑꯗꯨꯗ ꯀꯥꯈꯠꯂꯤ꯫ ꯇꯝꯉꯥꯟꯕ ꯍꯥꯏꯐꯦꯠ ꯂꯥꯎꯗꯨꯅ ꯆꯠꯂꯨꯈꯤꯒꯦ ꯍꯥꯏꯔꯝꯗꯨꯅ ꯃꯆꯤꯟ ꯃꯅꯥꯎ ꯑꯅꯤꯗꯨ ꯆꯠꯈꯤꯔꯝꯃꯤ꯫ ꯃꯦꯂꯩꯁꯅꯥꯗꯨ ꯍꯧꯖꯤꯛ ꯈꯛꯇꯗ, "ꯅꯨꯔꯩ, ꯌꯥꯝꯅ ꯐꯕ, ꯑꯩꯈꯣꯏꯅꯤꯒꯤ ꯑꯣꯏꯅ ꯌꯥꯝꯅ ꯈꯨꯗꯣꯡꯆꯥꯕ ꯋꯥꯐꯝ ꯑꯃꯅꯤ꯫" "ꯑꯗꯨꯅꯦ, ꯑꯗꯣ ꯅꯪ ꯀꯩ ꯈꯜꯂꯤꯅꯣ? ꯌꯥꯔꯁꯤ ꯍꯥꯏꯔꯣ? ꯊꯕꯛꯁꯤ ꯇꯧꯔꯁꯤ?" "ꯌꯦꯡꯉꯁꯤ, ꯍꯣꯔꯦꯟ ꯃꯨꯟꯅ ꯋꯥꯈꯜ ꯈꯟꯅꯔꯒ꯫" ꯋꯥꯔꯤ ꯇꯧꯗꯨꯅ ꯃꯈꯣꯏ ꯑꯅꯤꯁꯨ ꯌꯨꯝꯂꯣꯝꯗ ꯆꯪꯂꯛꯂꯦ, ꯑꯗꯨꯒ ꯉꯁꯥꯏ ꯆꯥꯒꯦ ꯇꯧꯔꯝꯕꯗꯣꯝꯗ ꯃꯥꯏ ꯑꯣꯟꯁꯤꯟꯈꯤꯔꯝꯃꯤ꯫ ꯍꯜꯂꯛꯄꯒꯤ ꯂꯝꯕꯤꯗ ꯀꯦꯐꯦ ꯑꯃꯗ ꯀꯣꯐꯤ ꯊꯛꯈꯤꯁꯤ ꯍꯥꯏꯅ ꯃꯆꯤꯟ ꯃꯅꯥꯎ ꯑꯅꯤꯗꯨ ꯊꯛꯂꯤ꯫ ꯀꯣꯐꯤꯗꯨ ꯁꯤꯞ ꯑꯃ ꯁꯤꯡꯗꯨꯅ ꯂꯤꯂꯤꯗꯨ ꯇꯞꯅ ꯃꯧꯄ꯭ꯋꯥꯗ ꯌꯦꯡꯗꯨꯅ, "ꯉꯁꯥꯏꯒꯤ ꯅꯨꯄꯤ ꯃꯆꯥ ꯑꯅꯤꯗꯣ ꯍꯦꯛ ꯎꯕꯗ ꯌꯥꯝꯅ ꯈꯦꯠꯅꯩ꯫ ꯀꯔꯝꯕꯅꯣ ꯅꯪꯒ ꯀ꯭ꯂꯥꯁ ꯃꯥꯟꯅꯔꯛꯑꯦ ꯍꯥꯏꯔꯤꯕꯁꯤꯅ?" "ꯅꯨꯔꯩꯗꯨꯅꯤ ꯏꯆꯦ꯫" "ꯑꯣ, ꯃꯥꯅ ꯈꯔ ꯂꯥꯡꯕ ꯃꯥꯜꯂꯤ꯫ ꯃꯃꯥꯟꯅꯕꯤꯗꯨꯅ ꯈꯔ ꯂꯤꯔꯤ ꯈꯣꯏꯔꯤꯕ ꯃꯥꯜꯂꯤ꯫ ꯋꯥꯁꯨ ꯌꯥꯝꯅ ꯂꯤꯛꯅ ꯉꯥꯡꯉꯤ꯫ ꯑꯣꯟꯊꯣꯛꯅ ꯆꯥꯟꯅꯈ꯭ꯔꯦ ꯃꯈꯣꯏꯅꯤꯅ ꯇꯤꯟꯅꯔꯤꯕꯗꯣ꯫ ꯈꯪꯗꯦꯗ, ꯊꯥꯏꯅꯗꯤ ꯅꯨꯔꯩꯗꯨꯁꯨ ꯌꯥꯝꯅ ꯂꯦꯝꯕꯅꯤ꯫ ꯑꯗꯨꯕꯨ ꯀꯌꯥꯝꯗꯤ ꯀꯨꯏꯔꯦ ꯑꯩꯈꯣꯏꯅ ꯎꯅꯈꯤꯗꯕꯗꯣ꯫ ꯅꯪ ꯂꯥꯛꯄꯁꯦ ꯌꯥꯝ ꯅꯨꯡꯉꯥꯏꯔꯦ ꯑꯩꯒꯤꯗꯤ꯫ ꯃꯇꯝ ꯈꯔ ꯂꯩꯊꯈꯣ, ꯎꯁꯣꯞ ꯍꯦꯛ ꯂꯣꯏꯕꯒ ꯑꯃꯨꯛ ꯆꯠꯈꯤꯅꯨ꯫ ꯌꯥꯔꯣꯏ ꯏꯆꯦ, ꯅꯪꯒꯤ ꯍꯧꯅꯕꯤ ꯀꯔꯟꯗꯨ ꯇꯧꯅꯨ꯫ ꯑꯩ ꯍꯟꯗꯛꯅ ꯂꯥꯁꯅꯤ꯫ ꯑꯗꯨ ꯑꯗꯥ ꯈꯪꯗꯦꯗ, ꯑꯩꯒꯤꯗꯤ ꯅꯪ ꯑꯃꯨꯛ ꯍꯟꯅ ꯆꯠꯍꯟꯕ ꯄꯥꯝꯗ꯭ꯔꯦ꯫ ꯑꯁꯨꯝꯅ ꯃꯆꯤꯟ ꯃꯅꯥꯎ ꯑꯅꯤꯅ ꯋꯥꯔꯤ ꯇꯧꯗꯨꯅ ꯂꯩꯔꯤꯉꯩ, ꯇꯦꯕꯜ ꯑꯗꯨꯗ ꯊꯝꯗꯨꯅ ꯂꯩꯔꯤꯕ ꯃꯥꯒꯤ ꯐꯣꯟ ꯑꯗꯨ ꯀꯣꯜ ꯂꯥꯛꯂꯝꯃꯤ꯫ ꯀꯅꯥ ꯑꯃꯒꯤ ꯅꯠꯇꯦ, ꯃꯃꯥ ꯃꯥꯙꯕꯤꯒꯤꯅꯤ꯫ ꯐꯣꯟ ꯑꯗꯨ ꯔꯤꯁꯤꯚ ꯇꯧꯗꯨꯅ ꯇꯞꯅ, "ꯍꯩ, ꯅꯣꯏꯕꯨ ꯍꯜꯂꯛꯇ꯭ꯔꯤꯕ꯭ꯔꯣ? ꯀꯗꯥꯏꯗ ꯂꯩꯔꯤꯕꯅꯣ? ꯅꯆꯦ ꯅꯨꯄꯥ ꯄꯨꯟꯅ ꯂꯩꯕ ꯅꯠꯇ꯭ꯔꯣ?" ꯇꯝꯉꯥꯟꯕꯅ ꯈꯨꯝꯃꯤ, ꯃꯆꯦꯅ ꯈꯨꯝꯗ꯭ꯔꯤꯉꯩ, "ꯏꯃꯥ, ꯑꯩꯈꯣꯏ ꯏꯆꯦꯅ ꯌꯨꯝꯗ ꯍꯜꯂꯁꯤ ꯌꯥꯗ꯭ꯔꯦ, ꯍꯣꯔꯦꯟ ꯆꯥꯛ ꯂꯣꯏꯔꯝꯃꯅꯤ ꯍꯥꯏꯕꯗ ꯍꯟꯁꯦꯅ ꯍꯥꯏꯔꯤꯕ꯫" ꯂꯤꯂꯤ ꯃꯧꯄꯥꯒꯤ ꯋꯥ ꯑꯗꯨꯕꯨ ꯇꯥꯔꯒ ꯃꯧꯄꯥꯗ ꯃꯃꯤꯠ ꯑꯗꯨ ꯐꯩꯅ ꯌꯦꯡꯉꯤ꯫ ꯃꯥꯙꯕꯤꯅ ꯃꯆꯥꯅꯨꯄꯥꯗꯨꯅ ꯍꯥꯏꯔꯤꯕꯗꯨꯕꯨ ꯊꯥꯖꯔꯗꯨꯅ ꯇꯞꯅ, "ꯍꯩ, ꯕꯦꯝꯃ, ꯅꯪ ꯌꯨꯝꯗ ꯌꯥꯝ ꯊꯨꯅ ꯍꯜꯂꯛꯅꯕ ꯇꯧ꯫ ꯅꯧꯄꯥꯗꯣ ꯉꯁꯤꯈꯛ ꯊꯨꯡꯂꯕꯅꯤ, ꯋꯥꯔꯝꯂꯅꯤ, ꯈꯔ ꯄꯣꯊꯥꯅꯅꯕ꯫" "ꯍꯜꯂꯛꯀꯦ ꯇꯧꯔꯤ, ꯃꯥꯅ ꯇꯧꯁꯤꯟꯅꯩꯅꯤ ꯏꯃꯥ꯫ ꯑꯩꯁꯨ ꯋꯥꯔꯦ, ꯉꯁꯥꯏ ꯑꯌꯨꯛꯇꯒꯤ ꯉꯥꯏꯍꯥꯛ ꯄꯣꯊꯥꯕ ꯐꯪꯕ ꯅꯠꯇꯦ꯫" "ꯍꯣ ꯍꯣꯏ, ꯌꯥꯔꯦ ꯌꯥꯔꯦ, ꯂꯥꯛꯅꯕ ꯇꯧꯔꯣ, ꯊꯦꯡꯂꯛꯂꯦ ꯃꯇꯝꯁꯤ꯫" ꯑꯁꯨꯝꯅ ꯐꯣꯟ ꯑꯗꯨ ꯊꯝꯅꯔꯦ꯫ ꯐꯣꯟ ꯑꯗꯨꯅ ꯊꯝꯅꯔꯕꯗ ꯃꯆꯤꯟ ꯃꯧꯄꯥ ꯑꯅꯤꯗꯨꯁꯨ ꯃꯌꯨꯝꯂꯣꯝꯗ ꯍꯟꯈꯤꯅꯕ ꯁꯦꯝ ꯁꯥꯈꯤꯔꯝꯃꯤ꯫ ꯅꯨꯃꯤꯗꯥꯡ ꯄꯨꯡ 7 ꯑꯗꯨꯋꯥꯏꯗꯅꯤ ꯃꯃꯥ ꯃꯆꯥ ꯑꯅꯤꯗꯨ ꯋꯥꯔꯤ ꯇꯧꯏ ꯆꯥꯛꯈꯨꯝ ꯑꯗꯨꯗꯅꯤ꯫ ꯃꯦꯝꯆꯥ ꯇꯞꯅ, "ꯅꯪꯗꯤ ꯀꯩ ꯈꯜꯂꯤꯕ? ꯉꯁꯥꯏꯒꯤ ꯋꯥꯐꯝ ꯑꯗꯣ ꯏꯃꯥꯒꯤ ꯑꯣꯏꯅꯗꯤ ꯅꯪꯅꯕꯨ ꯐꯒꯅꯤꯅꯕꯨ ꯈꯜꯂꯕꯗꯤ ꯁ꯭ꯋꯥꯏꯗꯗꯤ ꯁꯦꯜꯊꯣꯛ ꯂꯝꯕꯤꯁꯨ ꯀꯌꯥ ꯂꯩꯕ ꯅꯠꯇꯦ꯫ ꯁꯦꯜ ꯇꯥꯟꯕꯗ ꯏꯀꯥꯏꯕ ꯌꯥꯗꯦ꯫ ꯕꯦꯝꯃ, ꯅꯣꯡꯃꯈꯛꯇꯤ ꯑꯩꯈꯣꯏꯅꯤꯁꯨ ꯄꯨꯟꯅ ꯅꯨꯡꯉꯥꯏꯅ ꯂꯩꯁꯤ ꯀꯩꯗꯧꯔꯒꯦ?" ꯃꯤꯂꯩꯁꯅꯥ ꯇꯞꯅ, "ꯑꯩꯒꯤ ꯑꯣꯏꯅꯗꯤ ꯊꯕꯛ ꯑꯗꯣ ꯀꯥ ꯍꯦꯟꯅ ꯋꯥꯒꯗꯕꯁꯨ ꯅꯠꯇꯦ꯫ ꯑꯗꯨꯅ ꯇꯧꯒꯦ ꯍꯥꯏꯅ ꯈꯜꯂꯤ ꯏꯃꯥ꯫ ꯁꯦꯜꯁꯨ ꯃꯄꯨꯡ ꯑꯣꯏꯅ ꯐꯪꯗꯧꯕ ꯑꯣꯏꯔ ꯃꯥꯜꯂꯦ꯫ ꯃꯤꯔꯛ ꯊꯣꯛꯅ ꯑꯃꯨꯛꯇꯗꯤ ꯏꯃꯥ ꯏꯆꯥ ꯅꯨꯡꯉꯥꯏꯅ ꯂꯩꯁꯤ ꯁꯣꯏꯗꯅ꯫" "ꯍꯣꯏ ꯏꯃꯥ, ꯑꯩ ꯀꯟꯅ ꯍꯣꯠꯅꯒꯅꯤ꯫" "ꯑꯗꯨꯅꯦ, ꯑꯗꯨꯅꯤ ꯏꯆꯥꯁꯤꯗꯤ꯫ ꯅꯕꯨꯛꯅꯤꯡ ꯁꯣꯟꯊꯕ ꯌꯥꯗꯦ꯫ ꯑꯩꯅ ꯍꯥꯏꯔꯤꯁꯦ ꯏꯆꯥꯒꯤꯗꯃꯛ ꯅꯃꯥ ꯑꯩꯅ ꯂꯦꯞꯀꯅꯤ꯫" "ꯍꯣꯏ ꯏꯃꯥ, ꯅꯆꯥ ꯏꯁꯨ ꯂꯣꯏꯅ ꯈꯪꯉꯤ, ꯀꯩꯗꯧꯔꯒꯦ? ꯑꯗꯨꯗꯤ ꯏꯃꯥ, ꯆꯥꯛ ꯏꯁꯤꯡ ꯑꯃꯨꯛꯇ ꯊꯣꯡꯅꯕ ꯇꯧꯈꯤꯒꯦ꯫" ꯃꯃꯥ ꯃꯆꯥ ꯑꯅꯤꯗꯨ ꯑꯁꯨꯝꯅ ꯍꯥꯏꯅꯗꯨꯅ ꯆꯥꯛ ꯏꯁꯤꯡꯗꯨ ꯊꯣꯡꯅꯕ ꯁꯦꯝ ꯁꯥꯈꯤ꯫ ꯁꯣꯝꯗꯅ ꯆꯥꯛ ꯏꯁꯤꯡ ꯂꯣꯏꯔꯛꯄ ꯉꯥꯏꯕ ꯑꯣꯏꯅ ꯇꯝꯉꯥꯟꯕꯗꯨ ꯃꯥꯒꯤ ꯐꯃꯨꯡ ꯑꯗꯨꯗ ꯍꯤꯞꯊꯗꯨꯅ ꯃꯥꯒꯤ ꯑꯣꯏꯕ ꯋꯥꯈꯜ ꯀꯌꯥ ꯑꯃ ꯈꯟꯗꯨꯅ ꯈꯜꯂꯣꯏꯗꯕ ꯀꯌꯥ ꯑꯃ ꯃꯇꯣꯝꯇ ꯋꯥꯈꯜ ꯑꯗꯨ ꯁꯥꯒꯠꯇꯨꯅ ꯂꯩꯔꯤ꯫ "ꯑꯩꯅ ꯀꯨꯏꯅ ꯈꯜꯂꯛꯇꯨꯅ ꯂꯥꯛꯄꯁꯤꯃ ꯑꯩ ꯇꯞꯅ ꯑꯣꯏꯔꯕꯁꯨ ꯃꯥꯒꯤ ꯃꯐꯝꯗ ꯑꯩ ꯐꯣꯡꯗꯣꯛꯇꯕ ꯌꯥꯗꯦ꯫ ꯃꯥꯅ ꯑꯩꯒꯤ ꯋꯥꯁꯤꯕꯨ ꯇꯥꯔꯒ ꯑꯩꯒꯤꯗꯃꯛ ꯈꯜꯂꯤ ꯈꯟꯗꯦ ꯍꯥꯏꯕꯗꯣ ꯈꯪꯗꯧꯅꯤ꯫ ꯌꯥꯔꯛꯄ ꯌꯥꯔꯛꯇꯕꯗꯨꯅ ꯑꯃꯅꯤ꯫ ꯑꯩ ꯍꯥꯏꯐꯝ ꯊꯣꯛꯄꯗꯨꯃꯗꯤ ꯁꯣꯏꯗꯅ ꯃꯉꯣꯟꯗ ꯍꯥꯏꯒꯅꯤ꯫" ꯑꯁꯤ ꯈꯟꯅ ꯅꯨꯡꯁꯤ ꯏꯈꯧ ꯂꯥꯡꯕ ꯑꯃꯒꯨꯝ ꯃꯣꯃꯣꯟ ꯇꯧꯏ ꯇꯁꯦꯡꯅ ꯇꯝꯉꯥꯟꯕꯗꯨ꯫ ꯃꯥꯅꯤ, ꯇꯝꯉꯥꯟꯕꯁꯤꯅ ꯄꯥꯝꯖꯔꯤꯕ ꯃꯤꯁꯛ ꯑꯁꯤ ꯑꯇꯩ ꯀꯅꯥ ꯑꯃ ꯅꯠꯇꯦ, ꯅꯨꯔꯩ ꯃꯍꯥꯛꯄꯨꯅꯤ꯫ ꯑꯗꯨꯕꯨ ꯅꯨꯔꯩ ꯃꯥꯒꯤꯗꯤ ꯈꯪꯅꯕ ꯃꯤꯁꯛ ꯂꯩ, ꯑꯗꯨꯒ ꯂꯣꯏꯅ ꯇꯤꯟꯅꯔꯨꯕ ꯑꯃ ꯅꯠꯇꯕꯅꯤꯅ ꯄꯨꯛꯆꯦꯜ ꯑꯗꯨ ꯈꯪꯂꯨꯕ ꯂꯩꯇꯦ, ꯇꯁꯦꯡꯅ ꯍꯥꯏꯔꯒꯗꯤ꯫ ꯃꯍꯥꯛꯅ ꯑꯁꯨꯝꯅ ꯃꯣꯃꯣꯟ ꯅꯣꯛꯅ ꯂꯩꯔꯤꯉꯩ ꯑꯗꯨꯗ ꯃꯃꯥ ꯃꯥꯙꯕꯤꯗꯨ ꯆꯪꯂꯛꯂꯦ, ꯑꯗꯨꯒ ꯐꯃꯨꯡ ꯃꯁꯤꯗꯨꯗ ꯐꯝꯃꯤ꯫ "ꯌꯥꯝꯅ ꯅꯨꯡꯉꯥꯏꯕ ꯃꯥꯜꯂꯤꯗ ꯏꯆꯥꯁꯤ ꯋꯥꯈꯜ, ꯅꯣꯛꯐꯦꯠ ꯇꯧꯗꯅ ꯂꯩꯗ꯫ ꯅꯪꯅ ꯌꯨꯝꯗ ꯉꯟꯅ ꯂꯥꯛꯄꯁꯤ ꯌꯥꯝ ꯅꯨꯡꯉꯥꯏꯔꯦ꯫ ꯍꯌꯦꯡꯗꯒꯤ ꯕꯥꯔꯇꯣꯟ ꯑꯗꯣ ꯇꯧꯕ ꯍꯧꯔꯣ꯫ ꯏꯃꯥꯅ ꯑꯃꯠꯇ ꯍꯦꯛ ꯆꯤꯊꯗꯅ ꯐꯖꯅ ꯏꯔꯕꯅꯤ꯫" "ꯃꯤ ꯀꯌꯥꯝ ꯌꯥꯝꯃꯤꯅꯣ ꯏꯃꯥ? ꯀꯌꯥꯝ ꯆꯥꯎꯅ ꯇꯧꯔꯤꯕꯅꯣ?" "ꯊꯣꯏꯅ ꯌꯥꯝꯕ ꯅꯠꯇꯦ, ꯑꯗꯨꯕꯨ ꯃꯔꯨ ꯑꯣꯏꯕꯗꯨ ꯈꯛ ꯈꯟꯕꯅꯤ꯫ ꯑꯗꯨꯕꯨ ꯍꯦꯛꯇ ꯌꯥꯝꯈꯤ ꯇꯧꯔꯤꯁꯤ ꯌꯥꯗꯦ꯫ ꯑꯗꯨ ꯑꯇꯣꯝꯕ, ꯏꯃꯨꯡ ꯑꯁꯤ ꯅꯪꯒꯤꯅꯤ, ꯅꯆꯦ ꯑꯁꯤꯗꯤ ꯅꯤꯉꯣꯜꯅꯤ꯫ ꯅꯣꯡꯃ ꯅꯠꯇ꯭ꯔꯒ ꯅꯣꯡꯃ ꯁꯣꯏꯗꯅ ꯊꯥꯗꯣꯛꯇꯨꯅ ꯆꯠꯈꯤꯒꯅꯤ꯫ ꯑꯗꯨꯅ ꯌꯨꯝꯒꯤ ꯃꯧ ꯑꯁꯤ ꯑꯐꯕ ꯑꯃ ꯏꯃꯥꯗꯤ ꯄꯥꯝꯃꯤ꯫ ꯍꯧꯖꯤꯛ ꯈꯟꯅꯕꯒꯤ ꯃꯇꯝꯁꯨ ꯅꯠꯇ꯭ꯔꯦ, ꯏꯀꯥꯏꯅꯕꯒꯤ ꯃꯇꯝꯁꯨ ꯅꯠꯇ꯭ꯔꯦ꯫ ꯏꯆꯥꯒꯤ ꯈꯪꯅ ꯆꯥꯟꯅꯕ ꯅꯨꯄꯤ ꯃꯆꯥ ꯂꯩꯕ꯭ꯔꯣ? ꯏꯃꯥꯗ ꯍꯥꯏꯌꯨ ꯏꯕꯨꯡꯉꯣ ꯁꯦꯡꯅ꯫" ꯋꯥ ꯑꯗꯨꯕꯨ ꯇꯥꯔꯒ ꯍꯦꯟꯅ ꯍꯦꯟꯅ ꯏꯀꯥꯏꯕ ꯑꯃ ꯄꯣꯛꯆꯩ, ꯃꯆꯥꯒꯤ ꯏꯀꯥꯏꯕ ꯃꯇꯧ ꯑꯗꯨꯕꯨ ꯎꯔꯒ꯫ ꯅꯨꯄꯥ ꯃꯥꯟꯗꯦꯗ ꯇꯣꯝꯕ, ꯑꯁꯤꯒꯤꯕꯨ ꯑꯃꯨꯛ ꯏꯀꯥꯏꯗꯅ ꯇꯧꯔꯤ ꯃꯥꯜꯂꯤ ꯇꯧꯔꯤꯁꯦ꯫ ꯇꯝꯉꯥꯟꯕ ꯏꯀꯥꯏꯗꯨꯅ ꯇꯞꯅ, "ꯑꯩꯁꯤ ꯀꯔꯤ ꯍꯥꯏꯒꯗꯕꯅꯣ ꯍꯥꯏꯕꯗꯤ ꯈꯪꯗ꯭ꯔꯤꯕ꯫ ꯑꯗꯨꯕꯨ ꯑꯩꯅ ꯄꯥꯝꯖꯕ ꯃꯤꯁꯛ ꯑꯃꯗꯤ ꯂꯩ꯫ ꯍꯧꯖꯤꯛ ꯐꯥꯎꯕꯒꯤ ꯑꯣꯏꯅ ꯈꯪꯅꯕ ꯃꯤꯗꯤ ꯂꯩꯇ꯭ꯔꯤ꯫" "ꯆꯍꯤ ꯃꯇꯥꯡ ꯑꯗꯨꯒ ꯈꯪꯅ ꯆꯥꯟꯅꯕ ꯅꯨꯄꯤ ꯂꯩꯇ꯭ꯔꯤ ꯀꯥꯏꯅꯒ꯫ ꯅꯃꯥꯏꯗꯨ ꯑꯗꯨꯝ ꯏꯀꯥꯏꯗ꯭ꯔꯣ ꯅꯪꯕꯣ, ꯍꯥ? ꯄꯥꯝꯖꯕ ꯑꯃ ꯂꯩ ꯍꯥꯏꯔꯤꯕꯗꯣ ꯐꯣꯡꯗꯣꯛꯇꯕ ꯌꯥꯔꯣꯏ꯫ ꯌꯥꯗ ꯌꯥꯗ꯭ꯔꯦ ꯍꯥꯏꯔꯒꯅꯅꯦ, ꯏꯆꯥꯒꯤꯗꯃꯛ ꯅꯃꯥ ꯑꯩꯅ ꯑꯐꯕꯤ ꯑꯃ ꯊꯤꯒꯅꯤ꯫ ꯌꯨꯝꯁꯤꯒꯤ ꯌꯨꯝꯕꯨꯔꯦꯝꯕꯤ ꯑꯃ ꯑꯣꯏꯕꯗ ꯃꯇꯤꯛ ꯆꯥꯕ, ꯅꯣꯞꯇꯕ ꯄꯥꯝꯃꯤ꯫ ꯌꯥꯝꯅ ꯍꯩꯕꯤ꯫ ꯁꯛ ꯅꯨꯡꯒꯤꯗꯤ ꯊꯣꯏꯅ ꯍꯦꯟꯕ ꯑꯃ ꯏꯃꯥꯗꯤ ꯈꯟꯗꯦ꯫ ꯏꯆꯦ ꯂꯩꯔꯤꯕꯁꯤꯗꯤ ꯏꯃꯥ, ꯑꯗꯨꯅ ꯑꯩ ꯊꯣꯏꯅ ꯋꯥꯔꯨꯕ ꯑꯃ ꯇꯧꯗꯦ꯫ ꯃꯇꯝꯅ ꯄꯨꯔꯛꯄ ꯉꯥꯏꯖꯩ꯫ ꯑꯗꯨꯕꯨ ꯏꯃꯥ, ꯑꯩ ꯑꯩꯅ ꯄꯥꯝꯖꯕ ꯅꯨꯄꯤ ꯑꯁꯤꯗ ꯑꯃꯨꯛꯇ ꯐꯣꯡꯗꯣꯛꯀꯦ꯫ ꯃꯥꯙꯕꯤ ꯃꯆꯥꯒꯤ ꯋꯥ ꯑꯗꯨꯕꯨ ꯇꯥꯔꯒ ꯃꯈꯣꯜ ꯊꯣꯛꯅ ꯈꯖꯤꯛ ꯅꯣꯛꯆꯩ꯫ ꯃꯆꯥꯒꯤ ꯃꯇꯧ ꯑꯗꯨꯗ ꯃꯃꯥꯅ ꯅꯣꯛꯁꯤꯜꯂꯛꯄꯁꯤꯗꯗꯤ ꯂꯣꯏꯔꯦ, ꯑꯃꯨꯛꯇꯣꯏꯕ ꯏꯀꯥꯏꯕꯅ ꯇꯝꯉꯥꯟꯕꯗꯣ꯫ ꯃꯥꯙꯕꯤ ꯇꯞꯅ, "ꯐꯔꯦ, ꯐꯔꯦ, ꯅꯪꯁꯨ ꯉꯥꯏꯍꯥꯛ ꯄꯣꯊꯥꯔꯣ, ꯆꯥꯛ ꯂꯣꯏꯍꯧꯒꯗꯧꯔꯦ, ꯑꯗꯨꯒ ꯄꯨꯟꯅ ꯆꯥꯅꯕ ꯇꯧꯁꯤ꯫ ꯀꯨꯏꯔꯦ ꯑꯩꯈꯣꯏ ꯄꯨꯟꯅ ꯇꯦꯕꯜ ꯑꯗꯨꯗ ꯏꯀꯣꯏ ꯀꯣꯏꯅ ꯐꯝꯗꯨꯅ ꯆꯥꯛꯀ ꯆꯥꯈꯤꯗꯕ꯫" ꯃꯆꯥꯗ ꯋꯥ ꯈꯔꯁꯤ ꯍꯥꯏꯔꯝꯗꯨꯅ ꯀꯥ ꯑꯗꯨꯗꯒꯤ ꯆꯠꯈꯤ꯫ ꯃꯃꯥꯗꯨꯅ ꯆꯠꯈ꯭ꯔꯕꯗ ꯇꯝꯉꯥꯟꯕꯗꯨ ꯋꯥꯈꯜ ꯑꯃ ꯈꯟꯗꯨꯅ ꯇꯨꯃꯤꯟꯅ ꯂꯩꯔꯝꯃꯤ꯫ ꯉꯥꯏꯍꯥꯛ ꯑꯁꯨꯝꯅ ꯃꯨꯟꯅ ꯈꯟꯕ ꯌꯥꯕ ꯈꯟꯗꯨꯅ ꯂꯩꯔꯝꯂꯒ ꯉꯁꯥꯏ ꯂꯧꯔꯛꯄ ꯅꯨꯔꯩꯒꯤ ꯅꯝꯕꯔꯗꯨꯗ ꯗꯥꯏꯜ ꯅꯝꯃꯤ, ꯑꯗꯨꯕꯨ ꯀꯣꯜꯗꯤ ꯇꯧꯁꯤꯟꯗ꯭ꯔꯤ꯫ ꯉꯥꯏꯍꯥꯛ ꯑꯗꯨꯗ ꯃꯤꯍꯨꯜ ꯑꯗꯨ ꯗꯤꯡ ꯗꯤꯡ ꯍꯦꯛ ꯆꯣꯡꯂꯛꯏ꯫ ꯇꯁꯦꯡꯅ ꯍꯥꯏꯔꯕꯗ ꯑꯃꯨꯛ ꯐꯥꯎꯕ ꯑꯁꯨꯝꯅ ꯋꯥꯔꯤ ꯁꯥꯟꯅꯗ꯭ꯔꯤ꯫ ꯇꯝꯉꯥꯟꯕ ꯃꯄꯨꯛꯅꯤꯡ ꯑꯗꯨꯗ ꯍꯥꯏ, "ꯀꯩꯅꯣ ꯑꯩꯅ ꯐꯣꯟ ꯇꯧꯔꯒ ꯍꯥꯏꯗꯣꯏꯁꯦ? ꯑꯁ, ꯌꯥꯝ ꯂꯨꯏꯗ꯫ ꯅꯨꯄꯤꯗ ꯀꯣꯜ ꯇꯧꯔꯝꯗꯥꯏꯁꯦ ꯁꯨꯃꯥꯏꯅ ꯄꯥꯈꯠꯅꯕ꯭ꯔꯥ ꯀꯩꯅꯣ?" ꯑꯁꯨꯝꯅ ꯈꯟꯕ ꯌꯥꯕ ꯉꯥꯏꯍꯥꯛ ꯈꯜꯂꯒ ꯅꯨꯄꯥꯅꯤ ꯁꯥꯗꯅ ꯅꯨꯔꯩ ꯃꯉꯣꯟꯗ ꯀꯣꯜ ꯇꯧꯏ꯫ ꯂꯥꯎꯗ ꯁ꯭ꯄꯤꯀꯔ ꯊꯥꯔꯒ ꯀꯣꯜꯗꯨ ꯔꯤꯁꯤꯞ ꯇꯧꯔꯛꯄ ꯉꯥꯏꯗꯨꯅ ꯂꯩ꯫ ꯄꯥꯝꯖꯕ ꯅꯨꯡꯁꯤꯖꯕ ꯃꯤꯁꯛ ꯑꯃꯗ ꯋꯥ ꯍꯥꯏꯔꯝꯗꯥꯏ ꯑꯣꯏꯔꯕ ꯃꯥꯜꯂꯤ꯫ ꯌꯥꯝꯅ ꯋꯥꯕ ꯊꯕꯛ ꯑꯃ ꯁꯨꯕꯒꯨꯝ ꯇꯝꯉꯥꯟꯕ ꯇꯁꯦꯡꯅ ꯌꯥꯝꯅ ꯋꯥꯔꯝꯃꯤ꯫ "ꯑꯌꯥ, ꯑꯝꯇ ꯄꯥꯏꯔꯣ ꯀꯩꯗꯧꯒꯦ? ꯄ꯭ꯂꯤꯖ, ꯍꯦ ꯏꯁꯣꯔ, ꯑꯩꯒꯤ ꯑꯋꯥꯕꯁꯦ ꯑꯃꯨꯛꯇ ꯎꯕꯤꯌꯨ꯫" ꯑꯁꯨꯝꯅ ꯃꯨꯔꯨꯝ ꯃꯨꯔꯨꯝ ꯁꯣꯜꯂꯤ꯫ ꯑꯗꯨꯕꯨ ꯂꯥꯏꯕꯛ ꯊꯤꯕꯅꯤ, ꯀꯣꯜ ꯑꯗꯨꯁꯨ ꯑꯁꯨꯃꯛ ꯔꯤꯁꯤꯞ ꯇꯧꯔꯛꯇ꯭ꯔꯦ꯫ ꯇꯝꯉꯥꯟꯕ ꯄꯦꯟꯗꯅ ꯁꯣꯜꯂꯤ꯫ "ꯑꯁ, ꯗꯥꯎꯗꯤ ꯊꯣꯛꯄꯅꯤ꯫ ꯇꯥꯡꯅ ꯐꯪꯕ ꯃꯤꯀꯨꯞꯅꯤ, ꯂꯦꯝꯅ ꯃꯥꯡꯍꯟꯕ ꯌꯥꯕ ꯅꯠꯇꯦ꯫" ꯑꯁꯤ ꯍꯥꯏꯅ ꯍꯟꯖꯤꯟꯅ ꯀꯣꯜ ꯑꯗꯨ ꯇꯧꯗꯨꯅ ꯐꯣꯟ ꯑꯗꯨ ꯅꯥꯀꯣꯡ ꯑꯗꯨꯗ ꯊꯥꯡꯖꯤꯟꯗꯨꯅ ꯔꯤꯁꯤꯞ ꯇꯧꯔꯛꯄ ꯉꯥꯏꯗꯨꯅ ꯂꯩꯔꯝꯃꯤ꯫